ꯍꯩ, ꯀꯩꯖꯥꯎ ꯂꯥꯟꯃꯤ, ꯑꯗꯨꯛ ꯅꯇꯤꯛ ꯅꯒꯨꯟ ꯂꯩꯈ꯭ꯔꯕ ꯂꯥꯟꯃꯤ ꯑꯃꯅ ꯃꯐꯝ ꯑꯁꯤꯗ ꯀꯥꯡꯈ ꯊꯥꯡ ꯑꯃꯒꯨꯝ ꯇꯥꯗꯨꯅ ꯂꯩꯕ ꯑꯁꯤ ꯑꯩ ꯅꯨꯡꯉꯥꯏꯇꯦ꯫ ꯑꯩꯅ ꯍꯥꯏꯕ ꯌꯥꯔꯣ, ꯅꯪ ꯑꯩꯒꯤ ꯂꯥꯟꯃꯤ ꯃꯔꯛꯇ ꯌꯥꯎꯁꯤꯜꯂꯨ꯫ ꯅꯪꯒꯤ ꯅꯄꯥꯡꯒꯜ, ꯅꯊꯧꯅꯥ ꯑꯗꯨꯒꯤ ꯃꯇꯤꯛ ꯆꯥꯕ ꯐꯝꯊꯣꯜ ꯑꯩꯅ ꯄꯤꯒꯅꯤ꯫ ꯃꯩꯔꯤ ꯈꯣꯝꯕ, ꯅꯪꯅ ꯉꯥꯡꯂꯤꯕꯗꯨ ꯑꯩ ꯅꯣꯛꯅꯤꯡꯕ ꯐꯥꯎꯏ꯫ ꯅꯪꯒꯤ ꯌꯦꯛꯅꯕ ꯑꯣꯏꯔꯤꯕ ꯑꯩꯕꯨ ꯅꯪꯒꯤ ꯃꯤꯆꯪ ꯆꯪꯗꯨꯅ ꯅꯪꯒꯤꯗꯃꯛ ꯂꯦꯞꯄꯨ ꯍꯥꯏꯕꯁꯤ ꯇꯥꯕꯗ ꯑꯩ ꯌꯥꯝꯅ ꯅꯣꯛꯅꯤꯡꯕ ꯐꯥꯎꯏ꯫ ꯀꯩꯖꯥꯎ ꯂꯥꯟꯃꯤ! ꯑꯄꯪꯕ ꯑꯃꯒꯨꯝ ꯑꯩꯅ ꯍꯥꯏꯔꯤꯕ ꯋꯥꯐꯝ ꯑꯁꯤꯗ ꯊꯧꯑꯣꯏꯗꯕ ꯇꯧꯒꯅꯨ꯫ ꯑꯩꯒ ꯃꯨꯛꯅꯔꯕꯗꯤ ꯅꯪꯒꯤ ꯑꯃꯥꯡꯕꯇ ꯑꯣꯏꯒꯅꯤ꯫ ꯃꯩꯔꯤ ꯈꯣꯝꯕ, ꯑꯩꯗꯤ ꯍꯥꯟꯅꯁꯨ ꯍꯥꯏꯈ꯭ꯔꯦ, ꯑꯩꯗꯤ ꯑꯩꯒꯤ ꯑꯄꯥꯝꯕ ꯄꯥꯡꯊꯣꯛꯈ꯭ꯔꯦ꯫ ꯍꯧꯖꯤꯛꯇꯤ ꯑꯩ ꯁꯤꯈ꯭ꯔꯕꯁꯨ ꯌꯥꯔꯦ꯫ ꯃꯗꯨ ꯈꯪꯅ ꯅꯪ ꯑꯩꯉꯣꯟꯗ ꯁꯤꯡꯅꯔꯛꯂꯅꯨ꯫ ꯍꯦ ꯑꯄꯪꯕ ꯀꯩꯖꯥꯎ! ꯅꯪꯅ ꯅꯤꯡꯊꯧ ꯁꯤꯔꯥꯡ ꯍꯩꯕꯕꯨ ꯍꯥꯠꯂꯒ ꯅꯪꯒꯤ ꯋꯥꯁꯛ ꯉꯥꯛꯂꯦ ꯈꯟꯖꯕ ꯁꯥꯔꯤ꯫ ꯇꯁꯦꯡꯅ ꯍꯥꯏꯔꯕꯗꯤ ꯅꯪ ꯅꯁꯥꯒꯤ ꯋꯥꯁꯛ ꯉꯥꯛꯄ ꯅꯠꯇꯦ꯫ ꯅꯪ ꯅꯁꯥꯅ ꯅꯁꯥꯕꯨ ꯅꯝꯊꯥꯛ ꯇꯧꯖꯕꯅꯤ꯫ ꯀꯔꯤꯒꯨꯝꯕ ꯑꯁꯦꯡꯕ ꯑꯗꯨ ꯈꯪꯂꯕꯗꯤ ꯅꯪ ꯅꯁꯥꯅ ꯅꯁꯥꯕꯨ ꯇꯨꯀꯠꯆꯕ ꯁꯣꯏꯗꯅ ꯐꯥꯎꯔꯛꯀꯅꯤ꯫ ꯃꯩꯔꯤ ꯈꯣꯝꯕ, ꯑꯩꯕꯨ ꯋꯥꯈꯜ ꯇꯥꯍꯜꯂꯨ꯫ ꯑꯗꯨꯝꯅ ꯀꯣꯆꯤ ꯀꯣꯠ ꯀꯣꯠꯇꯨꯅ ꯉꯥꯡꯕꯒꯤ ꯃꯍꯨꯠꯇ ꯑꯁꯦꯡꯕꯗꯨ ꯑꯩꯉꯣꯟꯗ ꯍꯥꯏꯌꯨ꯫ ꯀꯔꯤꯅꯣ ꯅꯪꯅ ꯍꯥꯏꯅꯤꯡꯂꯤꯕꯗꯨ? ꯃꯔꯤꯛ ꯆꯨꯝꯅ ꯍꯥꯏꯌꯨ꯫ ꯀꯩꯖꯥꯎ ꯂꯥꯟꯃꯤ, ꯅꯈꯣꯏꯒꯤ ꯅꯔꯝꯗꯝ ꯑꯣꯏꯔꯤꯕ ꯂꯥꯟꯄꯨꯡ ꯈꯨꯂꯦꯟꯕꯨ ꯎꯠ ꯑꯣꯏꯅ ꯇꯨꯝꯍꯟꯈꯤꯕ, ꯑꯗꯨꯒ ꯆꯤꯡꯂꯥꯏ ꯃꯔꯨꯝ ꯑꯗꯨꯕꯨꯁꯨ ꯃꯥꯡꯍꯟꯈꯤꯕ ꯑꯗꯨ ꯂꯩꯈꯤꯗ꯭ꯔꯕ ꯅꯤꯡꯊꯧ ꯁꯤꯔꯥꯡ ꯍꯩꯕꯒꯤ ꯈꯨꯖꯤꯟ ꯊꯧꯔꯥꯡ ꯅꯠꯇꯦ꯫ ꯃꯗꯨ ꯄꯨꯝꯅꯃꯛ ꯃꯥꯂꯦꯝ ꯑꯁꯤꯗ ꯂꯝꯕꯥ ꯄꯥꯕꯤꯅꯕ ꯂꯩꯇ꯭ꯔꯕ ꯃꯩꯔꯤ ꯈꯣꯝꯕ ꯑꯩꯒꯤ ꯈꯨꯖꯤꯜ ꯊꯧꯔꯥꯡ ꯉꯥꯛꯇꯅꯤ꯫ ꯀꯔꯤ ꯍꯥꯏꯕ? ꯄꯨꯝꯅꯃꯛ ꯅꯪꯒꯤ ꯈꯨꯖꯤꯟ ꯊꯧꯔꯥꯡꯅꯤ ꯍꯥꯏꯕ? ꯏꯌꯥ, ꯃꯩꯔꯤ ꯈꯣꯝꯕ! ꯍꯧꯖꯤꯛꯇꯤ ꯑꯁꯦꯡꯕ ꯑꯗꯨ ꯈꯪꯂꯕꯅꯤꯅ ꯅꯪꯅ ꯂꯪꯖꯈꯤꯕ ꯅꯔꯥꯜ ꯑꯗꯨ ꯅꯁꯥꯅ ꯌꯥꯖꯔꯕ꯭ꯔꯥ? ꯃꯥꯅꯤ, ꯄꯨꯝꯅꯃꯛ ꯑꯩꯅ ꯁꯤꯟꯈꯤꯕ ꯉꯥꯛꯇꯅꯤ꯫ ꯁꯤꯗꯥꯡ ꯍꯩꯕꯗꯤ ꯅꯤꯡꯊꯧ ꯑꯣꯏꯖꯔꯕꯁꯨ ꯑꯩꯅ ꯍꯥꯏꯕ ꯈꯨꯗꯤꯡ ꯄꯥꯡꯊꯣꯛꯇꯨꯅ ꯂꯥꯛꯈꯤꯕꯅꯤ꯫ ꯍꯧꯖꯤꯛꯇꯤ ꯃꯍꯥꯛ ꯂꯩꯇ꯭ꯔꯦ꯫ ꯃꯔꯝ ꯑꯁꯤꯅ ꯍꯥꯡꯗꯨꯅ ꯂꯩꯔꯤꯕ ꯅꯤꯡꯊꯧ ꯈꯨꯕꯝ ꯑꯁꯤ ꯃꯩꯔꯤ ꯈꯣꯝꯕ ꯑꯩꯅ ꯃꯦꯟꯁꯤꯜꯂꯒꯅꯤ꯫ ꯏꯌꯥ! ꯃꯩꯔꯤ ꯈꯣꯝꯕ! ꯑꯗꯨꯛ ꯂꯧꯅꯝ ꯅꯝꯊꯥꯛ ꯇꯧꯕ! ꯅꯪꯕꯨ ꯀꯔꯤꯒꯤꯗꯃꯛ ꯍꯧꯖꯤꯛ ꯐꯥꯎꯕ ꯍꯤꯡꯍꯟꯗꯨꯅ ꯊꯝꯂꯤꯕꯅꯣ? ꯅꯪꯒꯤ ꯈꯨꯖꯤꯟ ꯊꯧꯔꯥꯡꯗꯒꯤ ꯃꯔꯥꯜ ꯂꯩꯖꯗ꯭ꯔꯕ ꯅꯤꯡꯊꯧ ꯁꯤꯗꯥꯡ ꯍꯩꯕ ꯑꯩꯒꯤ ꯈꯨꯠꯇ ꯊꯋꯥꯏ ꯊꯥꯈ꯭ꯔꯦ꯫ ꯑꯣ, ꯑꯣꯟꯊꯣꯛꯅ ꯅꯤꯡꯉꯝꯈꯤꯗ꯭ꯔꯦꯗ꯫ ꯅꯤꯡꯊꯧ ꯁꯤꯗꯥꯡ ꯍꯩꯕ ꯅꯪꯅ ꯍꯥꯠꯄꯅꯤ ꯍꯥꯏꯅ ꯍꯧꯖꯤꯛꯁꯨ ꯂꯩꯕꯥꯛ ꯃꯤꯌꯥꯝꯅ ꯍꯥꯏꯅꯔꯤ꯫ ꯁꯤꯗꯥꯡ ꯍꯩꯕꯒꯤ ꯄꯤꯛꯂꯤꯕ ꯃꯆꯥꯅꯨꯄꯥ ꯑꯅꯤꯅ ꯅꯪꯕꯨꯗꯤ ꯀꯩꯗꯧꯅꯨꯡꯗ ꯉꯥꯛꯄꯤꯔꯔꯣꯏ꯫ ꯍꯦ ꯆꯤꯡꯂꯥꯏ, ꯅꯪꯅ ꯑꯩꯒꯤ ꯊꯋꯥꯏꯕꯨ ꯀꯟꯕꯤꯕꯒꯤꯗꯃꯛ ꯍꯟꯅ ꯍꯟꯅ ꯊꯥꯒꯠꯆꯔꯤ꯫ ꯍꯦ ꯑꯉꯥꯡ, ꯅꯥꯃꯨ ꯇꯥꯏꯕꯪ ꯃꯤꯑꯣꯏꯕ, ꯅꯪ ꯃꯐꯝ ꯑꯁꯤ ꯊꯥꯗꯣꯛꯇꯨꯅ ꯌꯥꯝꯅ ꯊꯨꯅ ꯆꯠꯈꯣ꯫ ꯍꯦ ꯆꯤꯡꯂꯥꯏ, ꯅꯪꯅ ꯑꯩꯒꯤ ꯊꯋꯥꯏ ꯀꯟꯕꯤꯔꯒ ꯀꯔꯤꯒꯤꯅꯣ ꯑꯗꯨꯃꯥꯏꯅ ꯊꯤꯅ ꯆꯩꯔꯤꯕꯅꯣ? ꯑꯩꯒꯤ ꯃꯤꯡ ꯄꯥꯟꯊꯣꯏꯕ ꯀꯧꯋꯦ꯫ ꯑꯩꯒꯤꯅꯦ ꯍꯥꯏꯕꯗ ꯍꯧꯖꯤꯛ ꯀꯅꯥꯃꯠꯇ ꯂꯩꯇꯔꯦ꯫ ꯀꯗꯣꯝꯗꯒꯤꯅꯣ ꯈꯪꯗꯦ, ꯁꯥ ꯑꯆꯧꯕ ꯑꯃ ꯂꯥꯛꯑꯝꯃꯒ ꯑꯩꯈꯣꯏ ꯕꯣꯕꯣꯛꯁꯨ ꯍꯥꯠꯇꯣꯛꯈꯔꯦ꯫ ꯑꯗꯨꯒ ꯑꯩꯈꯣꯏ ꯇꯥꯆꯧꯅ ꯐꯥꯔꯒ ꯄꯨꯈꯔꯦ꯫ ꯍꯦ ꯑꯉꯥꯡ, ꯑꯩ ꯅꯪ ꯀꯅꯥꯅꯣ ꯈꯪꯕ ꯄꯥꯝꯗꯦ, ꯑꯗꯨꯒ ꯈꯪꯁꯨ ꯈꯪꯅꯤꯡꯗꯦ꯫ ꯑꯩꯅ ꯑꯃꯨꯛꯁꯨ ꯍꯥꯏꯔꯤꯕꯁꯤꯅꯤ, ꯅꯪ ꯊꯨꯅ ꯃꯐꯝꯁꯤ ꯊꯥꯗꯣꯛꯇꯨꯅ ꯆꯠꯈ꯭ꯔꯣ꯫ ꯍꯤꯡꯆꯥꯕ ꯃꯩꯅꯨꯒꯤ ꯃꯑꯣꯡ ꯑꯁꯤꯗꯤ ꯑꯩ ꯆꯤꯡꯅꯕ ꯍꯦꯟꯖꯤꯜꯂꯛꯂꯦ꯫ ꯄꯥꯕꯨꯡꯗ ꯁꯛꯈꯤꯕ ꯋꯥꯁꯛ ꯉꯥꯛꯀꯅꯤ ꯍꯥꯏꯗꯨꯅ ꯁꯤꯈꯥꯡ ꯈꯥꯡꯗꯨꯅ ꯂꯩꯈ꯭ꯔꯦ꯫ ꯃꯍꯥꯛꯅ ꯑꯅꯝ ꯀꯟꯗꯨꯅ ꯌꯥꯏꯍꯦꯟꯒ ꯇꯣꯝꯊꯤꯟꯒ ꯑꯩꯈꯣꯏ ꯄꯥꯕꯨꯡꯗ ꯁꯣꯏꯗꯅ ꯁꯤꯟꯅꯈ꯭ꯔꯅꯤ꯫ ꯑꯗꯨꯝꯅ ꯇꯧꯈ꯭ꯔꯕꯗꯤ ꯑꯩꯅ ꯀꯝꯗꯧꯕ? ꯑꯩꯕꯨ ꯄꯥꯕꯨꯡꯅ ꯌꯥꯝꯅ ꯄꯥꯡꯗꯕ ꯃꯤꯁꯛ ꯑꯃ ꯑꯣꯏꯅ ꯁꯣꯏꯗꯅ ꯂꯧꯈꯤꯕ ꯇꯥꯔꯦ꯫ ꯑꯗꯨꯝꯅ ꯇꯧꯔꯕꯗꯤ ꯑꯩ ꯌꯨꯕꯔꯥꯖ ꯐꯝꯊꯣꯜ ꯐꯪꯕ ꯉꯝꯂꯔꯣꯏ꯫ ꯑꯗꯨꯒ ꯍꯤꯡꯆꯥꯕ ꯃꯩꯅꯨꯒ ꯂꯝꯕꯥ ꯇꯧꯕꯁꯤ ꯑꯔꯥꯏꯕ ꯅꯠꯇꯦ꯫ ꯀꯔꯤꯒꯨꯝꯕ ꯃꯥꯕꯨ ꯑꯩꯅ ꯅꯣꯡꯃꯩꯁꯤꯅ ꯀꯥꯞꯇꯨꯅ ꯍꯥꯠꯂꯨꯔꯕꯗꯤ ꯄꯥꯕꯨꯡꯅ ꯈꯪꯈꯤꯗꯨꯅ ꯑꯩ ꯑꯋꯥꯐꯝꯗ ꯁꯣꯏꯗꯅ ꯇꯥꯒꯅꯤ꯫ ꯍꯧꯖꯤꯛ ꯑꯩ ꯀꯔꯤ ꯇꯧꯒꯅꯤ? ꯑꯣꯏꯅꯤꯡꯕ ꯑꯣꯏꯔꯁꯅꯨ, ꯑꯩꯒꯤ ꯂꯩꯖꯕꯤ ꯄꯥꯡꯒꯜ ꯁꯤꯖꯤꯟꯅꯗꯨꯅ ꯍꯤꯡꯆꯥꯕ ꯃꯩꯅꯨꯕꯨ ꯊꯤꯡꯍꯧꯗꯕ ꯌꯥꯗꯦ꯫ ꯃꯥ ꯍꯧꯖꯤꯛ ꯌꯥꯏꯍꯦꯟ ꯑꯃꯗꯤ ꯇꯣꯝꯊꯤꯟꯒꯤ ꯈꯣꯡꯒꯨꯜ ꯁꯣꯏꯗꯅ ꯂꯤꯔꯝꯒꯅꯤ꯫ ꯏꯄꯟ ꯀꯩꯃꯤ, ꯅꯪ ꯍꯜꯂꯛꯑꯔꯣꯏꯗꯔꯥ? ꯏꯄꯟ ꯀꯩꯃꯤ, ꯅꯪ ꯌꯥꯝꯅ ꯊꯨꯅ ꯍꯜꯂꯛꯀꯅꯤ ꯍꯥꯏꯔꯝꯃꯒ ꯁꯨꯡꯍꯜ ꯍꯜꯂꯛꯇꯔꯦ ꯏꯄꯟ ꯀꯩꯃꯤ꯫ ꯅꯪ ꯂꯥꯛꯑꯒ ꯇꯥꯆꯧ ꯊꯤꯕ ꯆꯠꯁꯦ꯫ ꯅꯪ ꯍꯜꯂꯛꯑꯣ ꯏꯄꯟ ꯀꯩꯃꯤ꯫ ꯑꯦ, ꯑꯁꯤꯗ ꯀꯅꯥꯅꯣꯝꯃ ꯇꯥꯊꯣꯔꯛꯑꯦ꯫ ꯏꯁ, ꯑꯁꯤꯗꯤ ꯑꯩꯈꯣꯏ ꯏꯄꯟ ꯀꯩꯃꯤ ꯃꯥꯜꯂꯤꯗ꯫ ꯃꯥꯅꯤ, ꯑꯁꯤꯗꯤ ꯑꯩꯈꯣꯏ ꯏꯄꯟ ꯀꯩꯃꯤꯅꯦ꯫ ꯌꯥ! ꯌꯥ! ꯍꯠ! ꯇꯣꯝꯊꯤꯟ, ꯅꯪ ꯅꯁꯥꯗꯣ ꯌꯥꯝꯅ ꯉꯝꯗꯅ ꯎꯔꯦ꯫ ꯅꯪ ꯉꯥꯏꯍꯥꯛꯇꯪ ꯄꯣꯊꯥꯎ꯫ ꯍꯧꯒꯠꯂꯛꯀꯅꯨ꯫ ꯑꯩ ꯀꯩꯁꯨ ꯇꯧꯗꯦꯗ, ꯇꯥꯆꯧ꯫ ꯇꯥꯆꯧ, ꯀꯩꯒꯤꯅꯣ ꯈꯪꯗꯦ, ꯉꯁꯤꯗꯤ ꯑꯩꯈꯣꯏ ꯏꯃꯥꯒ ꯄꯥꯕꯒ ꯌꯥꯝꯅ ꯅꯤꯡꯁꯤꯡꯉꯛꯑꯦ꯫ ꯇꯥꯆꯧ, ꯑꯩꯗꯤ ꯑꯩꯈꯣꯏ ꯏꯃꯥꯗꯣ ꯈꯪꯍꯧꯗꯔꯦ꯫ ꯑꯩꯈꯣꯏꯒꯤ ꯏꯃꯥꯗꯣ ꯃꯁꯛ ꯌꯥꯝꯅ ꯐꯖꯩ ꯍꯥꯏ꯫ ꯆꯨꯝꯕ꯭ꯔꯣ, ꯇꯥꯆꯧ? ꯆꯨꯝꯃꯤ꯫ ꯑꯩꯈꯣꯏ ꯏꯃꯥꯗꯣ ꯃꯁꯛ ꯌꯥꯝꯅ ꯐꯖꯩ꯫ ꯆꯕꯨꯡꯂꯣꯛ ꯂꯩꯕꯥꯛꯇ ꯑꯩꯈꯣꯏ ꯏꯃꯥꯗꯒꯤ ꯃꯁꯛ ꯍꯦꯟꯅ ꯐꯖꯕ ꯀꯅꯥꯝꯇ ꯂꯩꯇꯦ ꯍꯥꯏꯅꯩ꯫ ꯃꯁꯛ ꯐꯖꯕ ꯈꯛ ꯅꯠꯇꯅ ꯑꯩꯈꯣꯏ ꯏꯃꯥꯗꯣ ꯃꯕꯨꯛꯁꯨ ꯌꯥꯝꯅ ꯐꯩ, ꯃꯤꯅꯨꯡꯁꯤꯁꯨ ꯆꯥꯎꯕꯤꯅꯤ꯫ ꯂꯩꯄꯥꯛ ꯃꯤꯌꯥꯝꯅ ꯑꯩꯈꯣꯏꯒꯤ ꯏꯃꯥꯗꯣ ꯅꯨꯡꯁꯤꯅ ꯁꯣꯟꯅꯈꯤꯕꯅꯤ꯫ ꯇꯥꯆꯧ, ꯅꯪꯗꯤ ꯑꯩꯈꯣꯏꯒꯤ ꯏꯃꯥꯗꯣ ꯎꯍꯧꯕ ꯂꯥꯏꯕꯛ ꯌꯥꯝꯅ ꯐꯩ꯫ ꯑꯩꯗꯤ ꯀꯌꯥꯗ ꯂꯥꯏꯕꯛ ꯊꯤꯔꯕꯅꯣ, ꯏꯃꯥꯁꯨ ꯃꯁꯛ ꯈꯪꯍꯧꯗꯔꯦ꯫ ꯇꯨ ꯇꯨ, ꯅꯪꯅ ꯏꯃꯥ ꯄꯜꯂꯨꯕꯗ ꯈꯪꯕ꯭ꯔꯥ ꯀꯩꯅꯣ? ꯆꯤꯡꯂꯥꯏ ꯃꯆꯥꯁꯦ ꯃꯃꯥ ꯄꯤꯌꯨ ꯍꯥꯏꯗꯅ ꯅꯤꯡꯉꯥꯏ ꯇꯧꯔꯤꯁꯦ ꯌꯦꯡꯉꯨ꯫ ꯅꯪꯁꯨ ꯏꯃꯥ ꯎꯅꯤꯡꯂꯕ꯭ꯔꯅꯦ? ꯅꯪ ꯀꯔꯤꯝꯇ ꯋꯥꯒꯅꯨ꯫ ꯑꯩꯈꯣꯏꯅꯅꯦ, ꯅꯪꯒꯤ ꯏꯃꯥꯒ ꯁꯣꯏꯗꯅ ꯎꯅꯍꯟꯒꯅꯤꯀꯣ꯫ ꯑꯥ! ꯑꯥ! ꯍꯤꯡꯆꯥꯕ! ꯑꯩꯕꯨ ꯊꯥꯗꯣꯛꯑꯣ! ꯏꯌꯥ! ꯅꯪ, ꯅꯪ! ꯏꯌꯥ! ꯃꯩꯅꯨ! ꯅꯪꯅ ꯀꯔꯤ ꯅꯇꯤꯛ ꯂꯩꯗꯅ ꯑꯩꯈꯣꯏꯕꯨ ꯐꯥꯔꯤꯕꯅꯣ? ꯅꯪ ꯑꯩꯈꯣꯏꯁꯤ ꯆꯕꯨꯡꯂꯣꯛ ꯂꯩꯕꯥꯛꯀꯤ ꯅꯤꯡꯊꯧꯒꯤ ꯃꯆꯥꯁꯤꯡꯅꯤ ꯈꯪꯕ ꯅꯠꯇ꯭ꯔꯥ? ꯍꯧꯖꯤꯛꯇꯤ ꯅꯈꯣꯏ ꯅꯤꯡꯊꯧ ꯃꯆꯥ ꯑꯣꯏꯗ꯭ꯔꯦ꯫ ꯅꯄꯥ ꯏꯕꯨꯡꯉꯣ ꯁꯤꯗꯥꯡꯍꯩꯕ ꯁꯤꯈ꯭ꯔꯦ ꯈꯪꯅ ꯈꯪꯅ ꯅꯤꯡꯊꯧ ꯃꯆꯥꯅꯤ ꯍꯥꯏꯖꯕꯁꯨ ꯁꯥꯔꯤ꯫ ꯀꯔꯤ? ꯅꯪꯅ ꯑꯩꯒꯤ ꯏꯄꯥꯒꯤ ꯃꯔꯝꯗ ꯑꯗꯨꯝꯅ ꯍꯥꯏꯕ ꯌꯥꯕ꯭ꯔꯥ? ꯇꯣꯝꯊꯤꯟ, ꯅꯪ ꯃꯥꯒ ꯑꯣꯟꯁꯤꯟꯅꯔꯨꯅꯨ꯫ ꯃꯥꯅ ꯍꯥꯏꯅꯤꯡꯕ ꯍꯥꯏꯖꯁꯅꯨ꯫ ꯌꯥ! ꯑꯉꯥꯡ ꯃꯆꯥ, ꯅꯪ ꯍꯧꯖꯤꯛ ꯆꯥꯊꯣꯛꯎꯔꯥ? ꯅꯤꯡꯊꯧ ꯁꯤꯗꯥꯡꯍꯩꯕ ꯁꯤꯈ꯭ꯔꯦ꯫ ꯃꯔꯝ ꯑꯁꯤꯅ ꯃꯟꯇ꯭ꯔꯤ ꯃꯩꯔꯤ ꯈꯣꯝꯕꯅ ꯅꯤꯡꯊꯧ ꯑꯣꯏꯒꯦ ꯍꯣꯠꯅꯔꯦ꯫ ꯃꯗꯨꯗ ꯅꯤꯡꯊꯧ ꯃꯆꯥ ꯑꯅꯤ ꯅꯈꯣꯏ ꯂꯩꯔꯕꯗꯤ ꯃꯍꯥꯛꯅ ꯅꯤꯡꯊꯧ ꯑꯣꯏꯕ ꯌꯥꯔꯔꯣꯏ꯫ ꯑꯗꯨꯅ ꯅꯈꯣꯏ ꯑꯅꯤꯕꯨ ꯍꯥꯠꯂꯨꯆꯣ ꯍꯥꯏꯗꯨꯅ ꯑꯩ ꯊꯥꯔꯛꯄꯅꯦ꯫ ꯃꯩꯅꯨ ꯍꯤꯡꯆꯥꯕ, ꯑꯩꯅ ꯍꯥꯏꯔꯤꯁꯤꯅꯤ, ꯅꯪ ꯑꯩꯈꯣꯏꯕꯨ ꯊꯥꯗꯣꯛꯎ! ꯅꯪ ꯑꯩꯈꯣꯏꯕꯨ ꯊꯥꯗꯣꯛꯎ! ꯅꯪ ꯑꯩꯈꯣꯏꯕꯨ ꯊꯥꯗꯣꯛꯑꯣ! ꯃꯩꯅꯨ ꯍꯤꯡꯆꯥꯕ! ꯍꯧꯖꯤꯛꯇꯤ ꯌꯥꯔꯦ, ꯅꯪ ꯇꯣꯛꯂꯣ꯫ ꯅꯨꯄꯥ ꯃꯆꯥ ꯑꯅꯤꯗꯨ ꯃꯐꯝꯁꯤꯗ ꯊꯅꯝꯃꯨ꯫ ꯌꯥꯏꯕꯤꯔꯦꯜ, ꯑꯩꯅ ꯍꯥꯟꯅꯁꯨ ꯅꯉꯣꯟꯗ ꯍꯥꯏꯈ꯭ꯔꯦ꯫ ꯅꯪꯅ ꯑꯩꯕꯨ ꯊꯤꯡꯅꯕ ꯍꯣꯠꯅꯔꯤꯕꯗꯨ ꯑꯔꯦꯝꯕꯗ ꯅꯊ꯭ꯋꯥꯏ ꯑꯗꯨ ꯃꯥꯡꯗꯨꯅ ꯇꯣꯛꯀꯅꯤ꯫ ꯑꯩꯒꯤ ꯂꯝꯕꯤ ꯊꯥꯗꯣꯛꯎ꯫ ꯃꯩꯅꯨ ꯍꯤꯡꯆꯥꯕ! ꯅꯪ ꯍꯧꯖꯤꯛꯃꯛ ꯅꯤꯡꯊꯧ ꯃꯆꯥꯁꯤꯡꯗꯨ ꯑꯩꯉꯣꯟꯗ ꯁꯤꯟꯅꯧ, ꯅꯠꯇ꯭ꯔꯕꯗꯤ ꯅꯪꯒꯤ ꯅꯊ꯭ꯋꯥꯏ ꯑꯩꯅ ꯁꯣꯏꯗꯅ ꯂꯧꯔꯒꯅꯤ꯫ ꯏꯌꯥ, ꯌꯥꯏꯕꯤꯔꯦꯜ! ꯌꯥ! ꯃꯩꯅꯨ ꯍꯤꯡꯆꯥꯕ, ꯑꯩꯈꯣꯏ ꯄꯥꯕꯨꯡꯒꯤ ꯈꯜꯂꯒ ꯅꯉꯣꯟꯗ ꯑꯩꯅ ꯈꯨꯠ ꯊꯥꯗ꯭ꯔꯕꯅꯤ꯫ ꯑꯇꯣꯞꯄ ꯑꯣꯏꯔꯝꯂꯕꯗꯤ ꯅꯪꯒꯤ ꯅꯊ꯭ꯋꯥꯏꯗꯨ ꯑꯩꯅ ꯂꯧꯔꯝꯒꯗꯕꯅꯦ꯫ ꯏꯌꯥ, ꯂꯥꯛꯆꯩꯗ꯫ ꯑꯩꯈꯣꯏꯕꯨ ꯊꯥꯗꯣꯛꯑꯣ! ꯍꯤꯡꯆꯥꯕ, ꯅꯪ ꯑꯩꯈꯣꯏꯕꯨ ꯊꯥꯗꯣꯛꯑꯣ! ꯍꯦ ꯂꯥꯟꯃꯤꯁꯥ, ꯃꯟꯇ꯭ꯔꯤ ꯃꯩꯔꯤ ꯈꯣꯝꯕꯒꯤ ꯌꯥꯊꯪꯅꯤ꯫ ꯑꯩꯒꯤ ꯂꯝꯕꯤꯗ ꯑꯌꯦꯠꯄ ꯄꯤꯔꯛꯀꯅꯨ꯫ ꯃꯩꯔꯤ ꯈꯣꯝꯕ, ꯑꯩ ꯅꯪꯒꯤ ꯑꯄꯥꯝꯕꯒꯤ ꯃꯇꯨꯡ ꯏꯟꯅ ꯅꯤꯡꯊꯧ ꯃꯆꯥ ꯑꯅꯤꯁꯦ ꯐꯥꯔꯒ ꯄꯨꯔꯛꯂꯕꯅꯤ꯫ ꯃꯩꯅꯨ, ꯑꯗꯨꯅꯤꯗꯅ, ꯑꯩ ꯄꯦꯜꯂꯦ꯫ ꯍꯧꯖꯤꯛꯇꯤ ꯅꯪꯒ ꯑꯩꯒ ꯌꯥꯅꯈꯤꯕꯒꯤ ꯃꯇꯨꯡ ꯏꯟꯅ ꯅꯪ ꯑꯩꯒꯤ ꯄꯨꯟꯁꯤꯗ ꯑꯃꯨꯛ ꯍꯟꯅ ꯌꯦꯠꯂꯅꯨ꯫ ꯍꯧꯖꯤꯛꯇꯤ ꯑꯩꯁꯨ ꯏꯅꯤꯡ ꯇꯝꯅ ꯂꯩꯕ ꯄꯥꯝꯂꯦ꯫ ꯑꯩꯅ ꯅꯉꯣꯟꯗ ꯁꯛꯈꯤꯕ ꯋꯥꯁꯛ ꯑꯩ ꯁꯣꯏꯗꯅ ꯉꯥꯛꯀꯅꯤ꯫ ꯉꯁꯤ ꯍꯥꯏꯕ ꯅꯨꯃꯤꯠ ꯑꯁꯤꯗꯒꯤ ꯅꯪ ꯅꯅꯤꯡ ꯇꯝꯂꯕꯅꯤ꯫